ꯍꯩꯔꯥꯡ ꯂꯩꯔꯥꯡ ꯆꯦꯅꯦꯜꯅ ꯃꯌꯥꯝꯒꯤꯗꯃꯛꯇ ꯄꯨꯖꯔꯛꯂꯤꯕ ꯐꯨꯡꯒꯥ ꯋꯥꯔꯤ, ꯎꯆꯤ ꯑꯃꯁꯨꯡ ꯏꯔꯣꯏ꯫ ꯎꯆꯤ ꯑꯃꯅ ꯅꯤꯡꯊꯝ ꯄꯟꯊꯥ ꯂꯥꯛꯇ꯭ꯔꯤꯉꯩ ꯃꯆꯤꯟꯖꯥꯛ ꯄꯩꯁꯤꯟꯗꯨꯅ ꯊꯝꯅꯤꯡꯂꯝꯃꯤ꯫ ꯃꯁꯤꯒꯤꯗꯃꯛ ꯃꯍꯥꯛꯅ ꯅꯣꯡꯃ ꯅꯨꯃꯤꯠ ꯑꯃ ꯅꯣꯡꯐꯨꯡ ꯉꯥꯟꯕꯒ ꯃꯈꯨꯟꯗꯒꯤ ꯊꯣꯔꯛꯇꯨꯅ ꯆꯥꯅꯕꯒꯤ ꯄꯣꯠꯆꯩ ꯀꯟꯅ ꯊꯤꯕ ꯍꯣꯠꯅꯔꯝꯃꯤ꯫ ꯎꯆꯤꯅ ꯃꯍꯥꯛꯀꯤ ꯃꯈꯨꯟꯗꯒꯤ ꯄꯪꯂꯥꯞ ꯂꯥꯞꯇꯅ ꯏꯔꯣꯏ ꯑꯃꯈꯛ ꯁꯖꯤꯛ ꯆꯥꯗꯨꯅ ꯂꯩꯔꯝꯕ ꯎꯔꯛꯏ꯫ ꯃꯁꯤ ꯎꯕꯗꯒꯤ ꯃꯍꯥꯛ ꯀꯣꯛꯆꯥꯎꯕꯤ ꯀꯥꯈꯤ꯫ ꯀꯔꯤꯒꯤꯗꯃꯛꯇ ꯍꯧꯖꯤꯛ ꯁꯖꯤꯛ ꯆꯥꯔꯤꯕ ꯏꯔꯣꯏ ꯑꯁꯤꯒꯤ ꯃꯇꯨꯡꯗ ꯏꯔꯣꯏ ꯁꯪꯒꯨ ꯏꯟꯅꯔꯛꯀꯅꯤ ꯑꯃꯁꯨꯡ ꯃꯐꯝ ꯑꯁꯤꯗ ꯍꯧꯔꯤꯕ ꯑꯁꯪꯕ ꯅꯥꯄꯤ ꯂꯣꯏꯅꯃꯛ ꯃꯤꯠꯅ ꯎꯅ ꯎꯅ ꯇꯛꯇꯨꯅ ꯁꯤꯠ ꯅꯥꯟꯅ ꯆꯥꯊꯣꯛꯈꯤꯕꯗ ꯀꯨꯏꯒꯗꯕ ꯅꯠꯇꯦ꯫ ꯑꯗꯨ ꯑꯣꯏꯔꯕꯗꯤ ꯏꯍꯥꯡ ꯍꯥꯡꯕ ꯑꯇꯤꯌꯥꯒꯤ ꯃꯈꯥꯗ ꯁꯤꯡꯉꯝ ꯅꯥꯉꯝꯗꯅ ꯁꯤꯕ ꯁꯣꯏꯔꯔꯣꯏ ꯍꯥꯏꯕꯗꯤ ꯏꯀꯣꯛ ꯀꯣꯛꯂꯕ ꯀꯧꯕꯅ ꯎꯃꯪꯒꯤ ꯁꯥ ꯅꯠꯇ꯭ꯔꯒ ꯎꯆꯦꯛꯅ ꯌꯥꯝꯅ ꯀꯣꯝꯅ ꯃꯍꯥꯛꯄꯨ ꯐꯥꯗꯨꯅ ꯆꯥꯊꯣꯛꯄꯤꯔꯅꯤ꯫ ꯎꯆꯤꯅ ꯃꯁꯤꯗꯒꯤ ꯃꯁꯥ ꯀꯟꯖꯅꯕꯒꯤꯗꯃꯛꯇ ꯏꯔꯣꯏ ꯃꯐꯝ ꯑꯁꯤꯗꯒꯤ ꯀꯔꯤꯅꯣ ꯐꯤꯚꯝ ꯑꯃꯗ ꯇꯥꯟꯊꯣꯛꯈꯤꯅꯕꯒꯤ ꯃꯍꯥꯛꯀꯤ ꯃꯄꯨꯛꯅꯤꯡ ꯈꯣꯏꯔꯥꯡ ꯈꯣꯏꯁꯥꯎꯅꯍꯜꯂꯒꯦꯗꯣ ꯍꯥꯏꯅ ꯆꯞ ꯆꯥꯅ ꯈꯜꯂꯛꯏ꯫ ꯎꯆꯤ ꯏꯔꯣꯏꯒꯤ ꯃꯥꯡ ꯆꯪꯁꯤꯜꯂꯛꯇꯨꯅ ꯃꯍꯥꯛꯀꯤ ꯃꯍꯧꯁꯥꯒꯤ ꯑꯄꯤꯛꯄ ꯈꯣꯟꯖꯦꯜꯅ ꯌꯥꯝꯅ ꯎꯁꯤꯠꯇꯅ ꯍꯥꯏꯔꯛꯏ, "ꯍꯩ ꯏꯔꯣꯏ, ꯅꯪ ꯑꯩꯒ ꯈꯠꯅꯁꯤ ꯍꯧꯔꯤꯕ꯭ꯔꯥ?" ꯏꯔꯣꯏ ꯁꯖꯤꯛ ꯆꯥꯅ ꯆꯥꯅ ꯍꯧꯖꯤꯛꯀꯤꯗꯨꯕꯨ ꯀꯗꯣꯝꯗꯒꯤꯅꯣ ꯃꯈꯣꯜꯗꯨꯕꯨ ꯍꯥꯏꯗꯨꯅ ꯉꯛ ꯍꯥꯡꯒꯠꯇꯨꯅ ꯌꯦꯡꯕꯗ ꯃꯍꯥꯛꯀꯤ ꯍꯦꯛ ꯃꯃꯥꯡꯃꯛꯇꯗ ꯎꯆꯤ ꯑꯃ ꯂꯦꯞꯇꯨꯅ ꯂꯩꯔꯝꯕ ꯎꯔꯛꯏ꯫ ꯑꯗꯨꯝ ꯑꯣꯏꯅꯃꯛ ꯈꯨꯝꯒꯗꯕ ꯇꯟꯗꯅ ꯀꯔꯤꯝꯇ ꯈꯨꯝꯂꯝꯗꯦ꯫ ꯍꯥꯏꯅꯤꯡ ꯍꯥꯏꯖꯁꯅꯨ, ꯄꯤꯛꯇ꯭ꯔꯨ ꯑꯁꯤꯅꯕꯨ ꯑꯩꯉꯣꯟꯗ ꯀꯔꯤ ꯇꯧꯖꯔꯕꯅꯣ? ꯊꯑꯣꯏ ꯋꯥꯑꯣꯏꯗꯅ ꯃꯍꯥꯛꯅ ꯆꯥꯒꯗꯕ ꯁꯖꯤꯛ ꯑꯗꯨꯝ ꯆꯥꯔꯤ꯫ ꯎꯆꯤꯅ ꯑꯃꯨꯛꯁꯨ ꯍꯦꯟꯅ ꯈꯣꯜ ꯑꯀꯟꯕ ꯊꯥꯗꯨꯅ ꯁꯤꯡꯅꯔꯛꯈꯤ, "ꯍꯩ ꯏꯇꯥꯎ, ꯅꯪ ꯑꯩꯒ ꯈꯠꯅꯁꯤ ꯀꯟꯅ ꯍꯦꯛꯇ ꯃꯇꯣꯏꯅꯔꯦꯀꯣ꯫" ꯏꯔꯣꯏꯅ ꯎꯆꯤꯗ ꯌꯥꯝꯅ ꯎꯁꯤꯠꯇꯅ ꯍꯥꯏꯔꯛꯏ, "ꯍꯦ ꯄꯤꯛꯀꯅꯥꯎ, ꯇꯨꯃꯤꯟꯅ ꯂꯩꯒꯦꯗꯤ ꯍꯥꯏꯗ꯭ꯔꯗꯅ ꯃꯤ ꯎꯁꯤꯠꯇ ꯁꯥꯔꯗꯅ꯫ ꯑꯩ ꯅꯪꯒ ꯃꯥꯟꯅꯅ ꯈꯠꯅꯅꯤꯡꯗꯦ꯫ ꯅꯪ ꯈꯪꯗꯧꯅꯤ, ꯑꯩꯒꯤ ꯈꯣꯡꯄꯥꯛꯁꯤꯅ ꯅꯊꯛꯇ ꯑꯃꯨꯛꯇꯪ ꯅꯦꯠꯊꯠꯄꯗ ꯊꯤꯕꯁꯨ ꯐꯪꯂꯔꯣꯏ꯫" ꯎꯆꯤꯅ ꯀꯔꯤꯁꯨ ꯊꯑꯣꯏ ꯎꯁꯤꯠꯄꯤꯗꯅ ꯍꯥꯏꯔꯛꯏ, "ꯍꯦꯔꯥ, ꯀꯔꯤꯕꯨ ꯀꯥꯟꯅꯗꯕꯗ ꯅꯪꯅꯕꯨ ꯑꯩꯉꯣꯟꯗ ꯀꯩꯗꯧ ꯉꯝꯒꯅꯤ? ꯅꯆꯤꯟ ꯈꯛꯇꯅꯤ꯫" ꯏꯔꯣꯏꯗꯨ ꯃꯈꯣꯏꯗꯧ ꯊꯤꯠꯂꯤ꯫ ꯑꯃꯨꯛ ꯌꯥꯝꯅ ꯇꯣꯟꯊꯅ ꯍꯥꯏꯔꯛꯏ, "ꯀꯥꯟꯅꯄꯣꯠꯇꯦꯗ ꯎꯆꯤ, ꯇꯨꯃꯤꯟꯅ ꯂꯩꯕꯅ ꯅꯪꯉꯣꯟꯗ ꯑꯐꯕ ꯑꯣꯏꯒꯅꯤ꯫ ꯀꯥꯟꯅꯗꯕꯗ ꯀꯣꯛ ꯁꯤꯖꯤꯟꯅꯒꯅꯨ, ꯑꯩꯉꯣꯟꯗ ꯌꯦꯛꯅꯕ ꯍꯧꯔꯛꯀꯅꯨ꯫" ꯎꯆꯤꯁꯨ ꯈꯨꯝꯗꯅ ꯇꯨꯃꯤꯟꯅ ꯂꯩꯕ ꯍꯥꯏꯕꯤ ꯄꯣꯠ ꯅꯠꯇꯦ꯫ ꯃꯍꯥꯛꯅ ꯑꯀꯤꯕ ꯀꯔꯤꯁꯨ ꯂꯩꯇꯅ ꯍꯥꯏꯔꯛꯏ, "ꯍꯦꯔꯥ ꯏꯇꯥꯎ, ꯑꯩꯈꯣꯏꯁꯤꯕꯨ ꯅꯍꯥꯛꯀꯤ ꯃꯤꯠꯇꯨꯗ ꯀꯔꯤ ꯑꯣꯏꯅ ꯎꯗꯕꯒꯤ ꯋꯥꯅꯤꯅꯦ?" ꯏꯔꯣꯏꯒꯤ ꯁꯥꯎꯅꯤꯡꯕ ꯍꯥꯏꯕꯗꯨ ꯌꯧꯈ꯭ꯔꯦ꯫ ꯃꯩ ꯍꯧꯈꯩ ꯁꯥꯎꯅ ꯃꯅꯥꯇꯣꯟ ꯑꯔꯩꯈꯩ ꯐꯟꯗꯣꯛꯂꯒ ꯐꯤ ꯐꯤ ꯀꯥꯝꯂꯒ ꯎꯆꯤꯒꯤ ꯃꯊꯛꯇ ꯑꯀꯟꯕ ꯂꯥꯟꯗꯥꯔꯛꯈꯤ꯫ ꯎꯆꯤꯅ ꯂꯦꯞꯂꯝꯕ ꯃꯐꯝ ꯑꯀꯣꯏꯕꯗ ꯍꯧꯔꯤꯕ ꯅꯥꯄꯤ ꯄꯨꯝꯅꯃꯛ ꯃꯈꯣꯡꯅ ꯁꯤꯡꯅꯥꯛ ꯁꯥꯅ ꯆꯕꯦꯠ ꯆꯕꯦꯠ ꯅꯦꯠꯊꯠꯂꯛꯏ꯫ ꯉꯥꯏꯍꯥꯛꯀꯤ ꯃꯇꯨꯡ ꯉꯁꯥꯏ ꯁꯥꯎꯔꯝꯕꯗꯨ ꯍꯟꯊꯔꯛꯇꯨꯅ ꯇꯨꯃꯤꯟꯅ ꯂꯦꯞꯂꯤ꯫ ꯃꯍꯥꯛꯅ ꯑꯃꯨꯛ ꯃꯗꯨꯒꯤ ꯎꯆꯤ ꯂꯝꯍꯦꯟꯕꯗꯨꯕꯨ ꯀꯗꯥꯏ ꯆꯠꯈ꯭ꯔꯕꯅꯣ ꯊꯤꯕ ꯍꯧꯔꯛꯏ꯫ ꯑꯗꯨꯝ ꯑꯣꯏꯅꯃꯛ ꯎꯆꯤ ꯂꯩꯔꯝꯃꯤ ꯍꯥꯏꯕꯒꯤ ꯈꯨꯗꯝ ꯃꯆꯦꯠ ꯑꯃꯠꯇ ꯊꯤꯕ ꯐꯪꯂꯝꯗꯦ꯫ ꯍꯧꯖꯤꯛ ꯏꯔꯣꯏ ꯁꯣꯔ ꯆꯥꯅꯤꯡ ꯇꯥꯅ ꯍꯣꯟꯗꯣꯛꯂꯒ ꯍꯥꯏ, "ꯑꯩꯅ ꯐꯅ ꯐꯖꯅ ꯍꯥꯏꯕꯤꯕꯅꯤ, ꯑꯃꯨꯛꯇꯪ ꯅꯦꯠꯈꯥꯏꯕꯗ ꯅꯁꯛ ꯊꯤꯕ ꯈꯪꯂꯣꯏꯗꯕꯗ ꯅꯨꯡꯉꯥꯏꯔꯤꯅꯤ, ꯑꯀꯟ ꯑꯔꯤꯡ ꯁꯥꯕ꯭ꯔꯥ ꯍꯥꯏꯕꯕꯨ꯫" ꯇꯥꯟꯖꯥ ꯑꯁꯤꯗ ꯏꯔꯣꯏꯒꯤ ꯌꯦꯠ ꯊꯪꯕ ꯅꯥꯀꯣꯡ ꯃꯅꯨꯡꯗ ꯈꯪꯆꯤꯛ ꯈꯪꯆꯤꯛ ꯆꯤꯛꯄꯒꯤ ꯈꯥꯡꯕ ꯋꯥꯕ ꯆꯩꯅꯥ ꯑꯃ ꯐꯥꯎꯔꯛꯈꯤ꯫ ꯏꯔꯣꯏꯅ ꯃꯍꯥꯛꯀꯤ ꯉꯝꯖꯕꯤ ꯊꯥꯗꯅ ꯐ꯭ꯔꯤ ꯐ꯭ꯔꯤ ꯍꯥꯏꯗꯨꯅ ꯅꯤꯛꯏ꯫ ꯆꯤꯛꯄꯒꯤ ꯐꯕ ꯀꯧꯕꯗꯤ ꯂꯩꯔꯝꯗꯦ꯫ ꯃꯍꯥꯛ ꯆꯤꯛꯄꯒꯤ ꯆꯩꯅꯥꯈꯣꯜ ꯈꯥꯡꯕ ꯉꯝꯗꯕꯗꯒꯤ ꯉꯥꯎꯗꯨꯅ ꯃꯀꯣꯛ ꯃꯃꯩ ꯈꯪꯗꯅ ꯐꯟ ꯐꯟ ꯆꯣꯡꯗꯨꯅ ꯎꯔꯨ ꯎꯔꯨ ꯂꯩꯗꯨꯅ ꯆꯦꯜꯂꯤ꯫ ꯆꯦꯟꯕ ꯆꯣꯡꯕ ꯌꯥꯝꯅ ꯉꯝꯖꯕꯤ, ꯍꯣꯠꯅꯕꯗ ꯃꯁꯥ ꯄꯨꯝꯆꯣꯛ ꯆꯣꯛꯊꯔꯗꯨꯅ ꯆꯞ ꯂꯦꯞꯇꯨꯅ ꯑꯃꯨꯛ ꯆꯤꯛꯄꯒꯤ ꯆꯩꯅꯥ ꯈꯥꯡꯉꯤ꯫ ꯇꯥꯂꯛ ꯑꯁꯤꯗ ꯎꯆꯤꯅ ꯇꯥꯟꯖꯥ ꯂꯧꯗꯨꯅ ꯏꯔꯣꯏꯒꯤ ꯅꯥꯀꯣꯡ ꯃꯅꯨꯡꯗꯒꯤ ꯐꯟ ꯆꯣꯡꯊꯣꯔꯛꯇꯨꯅ ꯏꯔꯣꯏꯒꯤ ꯃꯃꯥꯡꯗ ꯆꯞ ꯂꯦꯞꯂꯒ ꯍꯥꯏꯔꯛꯏ, "ꯈꯪꯕ꯭ꯔꯥꯗꯣ, ꯍꯧꯖꯤꯛ ꯑꯩꯒꯤ ꯇꯧꯕ ꯉꯝꯕ ꯃꯇꯤꯛ ꯅꯊ꯭ꯋꯥꯏꯗꯨ ꯌꯥꯅꯤꯡꯂꯕꯅꯤꯅꯦ?" ꯏꯔꯣꯏꯅ ꯊꯧꯅꯥ ꯍꯟꯗꯅ ꯍꯥꯏꯔꯛꯏ, "ꯑꯩ ꯁꯨꯡꯌꯥ ꯌꯥꯅꯤꯡꯗꯦ꯫ ꯎꯆꯤ ꯄꯤꯛꯇ꯭ꯔꯨ ꯅꯪꯅꯕꯨ꯫" ꯏꯔꯣꯏꯅ ꯋꯥꯍꯩ ꯑꯁꯤ ꯍꯥꯏꯔꯒ ꯎꯆꯤꯒꯤ ꯃꯊꯛꯇ ꯅꯦꯠꯈꯥꯏꯔꯝꯃꯤ꯫ ꯍꯧꯖꯤꯛ ꯎꯆꯤ ꯃꯁꯛ ꯎꯕ ꯐꯪꯗ꯭ꯔꯦ꯫ ꯃꯍꯥꯛꯀꯤ ꯋꯥꯈꯜꯗ ꯉꯁꯥꯏꯅ ꯁꯤꯔꯝꯂꯒꯅꯤ ꯊꯥꯖꯩ꯫ ꯈꯨꯗꯛ ꯑꯁꯤꯗ ꯃꯍꯥꯛꯀꯤ ꯑꯣꯏ ꯊꯪꯕ ꯅꯥꯀꯣꯡ ꯃꯅꯨꯡꯗ ꯑꯃꯨꯛ ꯀꯟꯅ ꯈꯪꯆꯤꯛ ꯈꯪꯆꯤꯛ ꯆꯤꯛꯄ ꯍꯧꯔꯛꯏ꯫ ꯆꯤꯛꯄꯒꯤ ꯆꯥꯡꯁꯨ ꯑꯁꯨꯝ ꯑꯁꯨꯝ ꯍꯦꯟꯒꯠꯂꯛꯇꯨꯅ ꯈꯥꯡꯕ ꯉꯝꯂꯛꯇꯕꯗꯒꯤ ꯂꯩꯕꯥꯛꯇ ꯕꯣꯝ ꯇꯨꯔꯒ ꯃꯈꯣꯡ ꯃꯔꯤ ꯐ꯭ꯔꯤꯡ ꯐ꯭ꯔꯤꯡ ꯀꯥꯎꯏ꯫ ꯉꯥꯏꯍꯥꯛꯀꯤ ꯃꯇꯨꯡ ꯏꯔꯣꯏ ꯂꯦꯛꯊꯔꯛꯈꯤ꯫ ꯎꯆꯤ ꯏꯔꯣꯏꯒꯤ ꯃꯅꯥꯀꯣꯡ ꯃꯅꯨꯡꯗꯒꯤ ꯊꯣꯔꯛꯂꯒ ꯃꯊꯛꯇ ꯀꯥꯈꯠꯂꯒ ꯃꯈꯧ ꯄꯣꯡꯅ ꯂꯥꯎꯔꯛꯏ, "ꯑꯩ ꯄꯨꯝꯅꯃꯛꯀꯤ ꯑꯉꯝꯕꯅꯤ꯫ ꯑꯩꯅ ꯍꯧꯖꯤꯛ ꯏꯔꯣꯏ ꯍꯥꯠꯇꯣꯛꯂꯦ꯫" ꯎꯆꯤꯅ ꯏꯔꯣꯏꯒꯤ ꯃꯊꯛꯇꯒꯤ ꯂꯥꯎꯔꯕ ꯃꯇꯨꯡꯗ ꯑꯃꯨꯛ ꯃꯥꯏꯀꯩ ꯃꯔꯤꯗ ꯀꯟꯅ ꯀꯟꯅ ꯂꯩ꯫ ꯃꯤꯠꯌꯦꯡ ꯊꯥꯂꯛꯏ꯫ ꯇꯧꯏꯒꯨꯝꯕꯁꯨꯡ ꯃꯅꯥꯛ ꯅꯛꯄ ꯑꯀꯣꯏꯕꯗ ꯀꯅꯥꯒꯨꯝꯕ ꯑꯃꯠꯇ ꯎꯕ ꯐꯪꯂꯝꯗꯦ꯫ ꯃꯍꯥꯛꯅ ꯑꯃꯨꯛꯁꯨ ꯍꯟꯅ ꯇꯤꯡꯈꯠꯇꯅ ꯂꯥꯎꯔꯛꯏ, "ꯁ꯭ꯋꯥꯏꯗ ꯀꯅꯥ ꯀꯅꯥ ꯂꯩ? ꯍꯧꯖꯤꯛꯃꯛ ꯊꯤꯜꯂꯦ, ꯊꯥꯡ ꯄꯨꯔꯛꯎ꯫ ꯑꯩꯅ ꯍꯥꯠꯂꯤꯕ ꯏꯔꯣꯏ ꯑꯁꯤ ꯃꯆꯦꯠ ꯃꯆꯦꯠ ꯐꯛꯇꯣꯛꯀꯦ꯫" ꯃꯅꯥꯛ ꯅꯛꯄ ꯑꯗꯨꯋꯥꯏꯗ ꯂꯝꯍꯨꯏ ꯑꯃ ꯃꯆꯤꯟꯖꯥꯛ ꯊꯤꯗꯨꯅ ꯂꯩꯕ ꯑꯣꯏꯔꯤ꯫ ꯎꯆꯤꯒꯤ ꯈꯣꯜꯂꯥꯎ ꯇꯥꯔꯒ ꯃꯍꯥꯛ ꯀꯤꯖꯗꯨꯅ ꯈꯣꯡꯂꯩ ꯊꯨꯅ ꯃꯣꯡꯁꯣꯡ ꯑꯃꯒꯤ ꯃꯔꯨꯝꯗ ꯆꯪꯗꯨꯅ ꯆꯦꯛꯁꯤꯟꯅ ꯂꯣꯠꯂꯒ ꯍꯧꯖꯤꯛꯀꯤ ꯂꯥꯎꯔꯤꯕꯗꯨ ꯀꯗꯣꯝꯗꯒꯤꯅꯣ ꯍꯥꯏꯗꯨꯅ ꯀꯣꯏꯂꯩ ꯂꯩꯗꯨꯅ ꯌꯦꯡꯂꯛꯏ꯫ ꯑꯃꯨꯛꯁꯨ ꯈꯪꯅꯤꯡꯕꯅ ꯀꯥ ꯍꯦꯟꯖꯜꯂꯛꯇꯨꯅ ꯃꯍꯥꯛꯅ ꯇꯥꯈꯤꯕ ꯈꯣꯟꯖꯦꯜꯒꯤ ꯃꯥꯏꯀꯩ ꯄꯥꯡꯅ ꯑꯀꯤꯕ ꯇꯨꯡꯑꯣꯏꯅꯔꯒ ꯆꯪꯁꯤꯜꯂꯛꯏ꯫ ꯎꯕ ꯐꯪꯂꯛꯇ꯭ꯔꯕꯗ ꯂꯝꯍꯨꯏꯅ ꯑꯆꯧꯕ ꯅꯨꯡꯗꯨꯝ ꯑꯃꯒꯤ ꯃꯊꯛꯇ ꯀꯥꯈꯠꯂꯒ ꯆꯞ ꯇꯤꯡꯅ ꯂꯦꯞꯈꯠꯂꯒ ꯃꯥꯏꯀꯩ ꯃꯔꯤꯗ ꯂꯩꯗꯨꯅ ꯌꯦꯡꯂꯛꯏ꯫ ꯐꯅ ꯌꯥꯝꯅ ꯃꯨꯟꯅ ꯌꯦꯡꯂꯕꯁꯨ ꯃꯁꯤ ꯑꯣꯏꯔꯝꯕ ꯌꯥꯏ ꯍꯥꯏꯕ ꯃꯁꯛ ꯑꯃꯠꯇ ꯎꯕ ꯐꯪꯂꯝꯗꯦ꯫ ꯂꯝꯍꯨꯏꯅ ꯃꯁꯤ ꯀꯥꯟꯅꯄꯣꯠ ꯅꯠꯇꯦ ꯈꯟꯗꯨꯅ ꯆꯠꯂꯒꯦ ꯃꯥꯏ ꯍꯦꯛ ꯂꯩꯊꯣꯛꯄꯒ ꯃꯍꯥꯛꯅ ꯍꯥꯟꯅ ꯇꯥꯈꯤꯕ ꯈꯣꯜꯂꯥꯎ, "ꯊꯥꯡ ꯊꯤꯟꯊꯗꯅ ꯄꯨꯔꯛꯎ" ꯍꯥꯏꯕꯗꯨ ꯇꯥꯔꯛꯏ꯫ ꯃꯥꯏꯀꯩ ꯑꯗꯣꯝꯗ ꯂꯝꯍꯨꯏꯅ ꯑꯁꯨꯝ ꯌꯦꯡꯁꯤꯜꯂꯨꯕꯗ ꯏꯔꯣꯏ ꯑꯃ ꯁꯤꯗꯨꯅ ꯂꯩꯕ ꯎꯔꯛꯏ꯫ ꯃꯍꯥꯛꯅ ꯏꯔꯣꯏ ꯑꯁꯤꯕꯒꯤ ꯃꯅꯥꯛꯇ ꯄ꯭ꯔꯞ ꯄ꯭ꯔꯞ ꯆꯪꯁꯤꯜꯂꯛꯏ꯫ ꯈꯨꯗꯛꯇ ꯏꯔꯣꯏ ꯑꯁꯤꯕꯒꯤ ꯃꯊꯛꯇ ꯎꯆꯤ ꯑꯃ ꯃꯁꯣꯡ ꯐꯟꯗꯨꯅ ꯂꯩꯔꯝꯕꯒꯤ ꯐꯤꯕꯝ ꯎꯔꯛꯏ꯫ ꯂꯝꯍꯨꯏ ꯂꯥꯛꯄ ꯎꯔꯒ ꯎꯆꯤꯅ ꯑꯆꯥꯎ ꯑꯔꯝ ꯀꯥꯗꯨꯅ ꯍꯥꯏꯔꯛꯏ, "ꯌꯦꯡꯉꯣꯏ, ꯅꯪ ꯃꯁꯤꯒꯤ ꯏꯔꯣꯏꯁꯤ ꯃꯇꯨꯞ ꯃꯇꯨꯞ ꯀꯨꯞꯅ ꯀꯛꯄ ꯉꯝꯒꯗ꯭ꯔꯥ? ꯃꯁꯤ ꯉꯝꯂꯕꯗꯤ ꯑꯩꯅ ꯅꯉꯣꯟꯗ ꯁꯗꯨꯝ ꯈꯔ ꯃꯈꯩꯗꯤ ꯄꯤꯕꯤꯒꯅꯤ꯫" ꯁꯗꯨꯝ ꯈꯔ ꯐꯪꯕ ꯌꯥꯒꯅꯤ ꯍꯥꯏꯕ ꯇꯥꯔꯒ ꯂꯝꯍꯨꯏꯗꯨ ꯌꯥꯝꯅ ꯍꯔꯥꯎꯖꯩ꯫ ꯃꯍꯥꯛꯅ ꯁꯗꯨꯝ ꯐꯛꯂꯒꯦꯗꯣ ꯈꯜꯂꯛꯏ ꯑꯃꯁꯨꯡ ꯉꯥꯏꯍꯥꯛ ꯄꯟꯊꯕ ꯇꯧꯗꯅ ꯁꯗꯨꯝ ꯃꯆꯦꯠ ꯃꯆꯦꯠ ꯐꯛꯂꯒ ꯃꯄꯩ ꯃꯄꯩ ꯄꯩꯁꯤꯟꯕ ꯍꯧꯔꯛꯏ꯫ ꯎꯆꯤ ꯃꯅꯥꯛꯇ ꯂꯦꯞꯂꯒ ꯂꯝꯍꯨꯏꯅ ꯇꯧꯔꯤꯕꯗꯨ ꯁꯪꯂꯤ꯫ ꯂꯝꯍꯨꯏ ꯃꯆꯦꯠ ꯃꯆꯦꯠ ꯐꯛꯄꯒꯤ ꯊꯕꯛ ꯀꯨꯏꯗꯦ, ꯍꯧꯖꯤꯛ ꯄꯨꯝꯂꯣꯏ ꯂꯣꯏꯁꯤꯜꯂꯛꯂꯦ꯫ ꯍꯧꯖꯤꯛ ꯎꯆꯤꯅ ꯂꯝꯍꯨꯏꯗ ꯆꯤꯟꯅ ꯊꯣꯛꯅ ꯍꯥꯏꯗꯣꯛꯈꯤꯕ ꯋꯥ ꯉꯥꯛꯅꯕ ꯁꯗꯨꯝ ꯃꯆꯦꯠ ꯑꯃ ꯄꯤ꯫ ꯂꯝꯍꯨꯏ ꯃꯊ꯭ꯋꯥꯏ ꯍꯔꯥꯎ ꯍꯔꯥꯎ ꯖꯞ ꯖꯞ ꯆꯥꯊꯣꯛꯂꯒ ꯍꯥꯏꯔꯛꯏ, "ꯑꯉꯝꯕꯕꯨ ꯑꯩ ꯄꯨꯛꯁꯤ ꯊꯟꯐꯥꯠꯇ꯭ꯔꯤꯕꯣ ꯃꯆꯦꯠ ꯑꯃꯠꯇꯒ ꯐꯪꯖꯈꯤꯕ ꯌꯥꯔꯣꯏꯗ꯭ꯔꯥ?" ꯎꯆꯤꯅ ꯍꯥꯏꯔꯛꯏ, "ꯅꯍꯥꯛꯁꯤꯗꯤ ꯌꯥꯝꯅꯁꯨ ꯊꯤꯕꯣꯡ ꯂꯥꯎꯏ꯫ ꯑꯩꯅ ꯅꯉꯣꯟꯗ ꯄꯤꯔꯤꯕꯗꯨ ꯈ꯭ꯋꯥꯏꯗꯒꯤ ꯑꯆꯧꯕ ꯈꯜꯂꯒ ꯄꯤꯔꯕꯅꯤ꯫ ꯑꯗꯨꯗꯒꯤ ꯑꯃꯨꯛꯁꯨ ꯃꯆꯦꯠ ꯑꯃꯠꯇꯒ ꯍꯥꯏꯕ ꯉꯝꯃꯤ꯫ ꯁꯦ ꯂꯧꯔꯣꯁꯦ, ꯃꯁꯤꯃꯁꯨ꯫" ꯂꯝꯍꯨꯏꯗꯨ ꯃꯆꯦꯠ ꯑꯗꯨꯁꯨ ꯍꯥꯎꯅ ꯆꯥꯊꯣꯛꯏ, ꯑꯗꯨꯒ ꯑꯃꯨꯛ ꯍꯥꯏꯔꯛꯏ, "ꯑꯩꯗꯤꯅꯦ, ꯌꯨꯝꯗ ꯏꯆꯥ ꯑꯄꯤꯛꯄ ꯃꯌꯥꯝ ꯂꯩꯍꯧꯔꯤ꯫ ꯌꯥꯝ ꯀꯨꯏꯔꯦ ꯆꯔꯥ ꯍꯦꯜꯂꯛꯂꯤꯕ꯫" ꯎꯆꯤꯅ ꯏꯔꯣꯏ ꯃꯈꯣꯡ ꯃꯔꯤ ꯄꯤꯔꯒꯦ ꯍꯥꯏꯔꯛꯏ꯫ "ꯁꯦ, ꯃꯈꯣꯡ ꯃꯔꯤꯁꯤ ꯄꯨꯖꯈ꯭ꯔꯣ꯫ ꯃꯁꯤꯅ ꯅꯆꯥꯁꯤꯡꯒꯤꯗꯃꯛꯇꯗꯤ ꯌꯥꯝꯕꯨ ꯌꯥꯝꯂꯕꯅꯤ꯫" ꯂꯝꯍꯨꯏꯅ ꯎꯆꯤ ꯌꯥꯝ ꯍꯔꯥꯎꯅ ꯊꯥꯒꯠꯆꯩ ꯑꯃꯨꯛꯁꯨ ꯈꯔ ꯅꯨꯡꯁꯥ ꯊꯤꯖꯤꯟꯗꯅ ꯍꯥꯏꯔꯛꯏ, "ꯏꯆꯦ, ꯑꯩꯗꯤ ꯉꯁꯥꯏ ꯃꯈꯩ ꯏꯀꯥꯎꯕꯨ ꯀꯥꯎꯊꯣꯛꯂꯨꯔꯦ꯫ ꯁꯤꯗꯤ ꯀꯝꯗꯧꯅꯤ? ꯑꯩꯈꯣꯏ ꯅꯨꯄꯤꯒꯤꯁꯨ ꯈꯔ ꯐꯪꯍꯟꯕꯤꯔꯕꯗꯤ ꯌꯥꯝꯅ ꯅꯨꯡꯉꯥꯏꯖꯒꯗꯕ ꯊꯋꯥꯏꯁꯤ꯫ ꯃꯍꯥꯛꯁꯨꯅꯦ ꯀꯨꯏꯔꯕꯅꯤ ꯆꯔꯥ ꯍꯦꯜꯂꯛꯂꯤꯕ꯫" ꯎꯆꯤ ꯂꯝꯍꯨꯏꯅ ꯍꯟꯖꯤꯟ ꯍꯟꯖꯤꯟ ꯅꯤꯕꯁꯤꯗ ꯁꯥꯎꯅꯤꯡꯂꯝꯃꯤ꯫ ꯃꯍꯥꯛꯅ ꯏꯌꯥ ꯌꯥꯅꯤꯡꯗꯅ ꯃꯆꯤꯟꯗ ꯃꯨꯔꯨꯝ ꯃꯨꯔꯨꯝ ꯁꯣꯜꯂꯤ, ꯑꯗꯨꯒ ꯁꯥꯎꯔꯪꯅꯅ ꯂꯝꯍꯨꯏꯗ ꯏꯔꯣꯏ ꯃꯀꯣꯛ ꯄꯤ꯫ ꯂꯝꯍꯨꯏ ꯏꯔꯣꯏ ꯃꯀꯣꯛ ꯂꯧꯒꯗꯕꯒꯤ ꯈꯤꯒꯠꯇꯨꯅ ꯆꯣꯡꯁꯤꯜꯂꯛꯏ꯫ ꯎꯆꯤ ꯂꯝꯍꯨꯏꯒꯤ ꯃꯇꯧꯗ ꯀꯤꯖꯃꯟꯈꯤꯕꯗꯒꯤ ꯃꯈꯨꯟ ꯃꯅꯨꯡꯗ ꯍꯣꯠꯆꯤꯟꯗꯨꯅ ꯂꯣꯠꯈꯤ꯫ ꯑꯔꯣꯏꯕꯗ ꯁꯥꯗꯨꯝ ꯄꯨꯝꯅꯃꯛ ꯂꯝꯍꯨꯏꯒꯤ ꯈꯨꯠ ꯆꯜꯍꯧꯏ꯫ ꯅꯥꯄꯜ ꯆꯥꯎꯕ ꯑꯃꯁꯨꯡ ꯃꯁꯥꯒꯤ ꯑꯣꯏꯖꯕꯇ ꯈꯟꯕ, ꯃꯤ ꯄꯤꯖꯅꯤꯡꯗꯕ ꯎꯆꯤ ꯑꯗꯨ ꯄꯨꯡꯃꯥꯡ ꯃꯥꯡꯖꯕ ꯇꯥꯈꯤ꯫ ꯍꯩꯔꯥꯡ ꯂꯩꯔꯥꯡ ꯆꯦꯅꯦꯜꯅ ꯃꯌꯥꯝꯒꯤꯗꯃꯛꯇ ꯄꯨꯖꯔꯛꯂꯤꯕ ꯐꯨꯡꯒꯥ ꯋꯥꯔꯤ ꯉꯁꯤꯒꯤ ꯑꯣꯏꯅꯗꯤ ꯃꯇꯥꯡ ꯁ꯭ꯋꯥꯏꯗ ꯂꯣꯏꯁꯤꯟꯖꯔꯦ꯫ ꯍꯌꯦꯡ ꯅꯨꯡꯉꯥꯏ ꯅꯨꯡꯉꯥꯏꯔꯕ ꯐꯨꯡꯒꯥ ꯋꯥꯔꯤꯁꯤꯡꯒ ꯂꯣꯏꯅꯅ ꯃꯌꯥꯝ ꯄꯨꯂꯞ ꯑꯃꯨꯛ ꯊꯦꯡꯅꯔꯁꯤ꯫